ꯁꯣꯛꯅꯔꯤꯕ ꯏꯁꯨꯁꯤ, ꯊꯣꯛꯏꯕ ꯂꯥꯟꯁꯤ ꯑꯩꯈꯣꯏ ꯃꯁꯦꯟ ꯅꯠꯇꯦꯕ꯫ ꯁꯤ ꯑꯩꯈꯣꯏ ꯃꯁꯦꯟ ꯇꯥꯍꯟꯗꯣꯔꯦꯕ ꯄꯣꯂꯤꯇꯤꯛꯁ ꯌꯥꯎꯕꯗꯒꯤ꯫ ꯀꯥꯗ ꯀꯥꯍꯜꯂꯣ, ꯌꯨꯝꯗ ꯍꯟꯖꯟꯍꯟꯒꯦ, ꯀꯥꯗ ꯀꯥꯍꯜꯂꯣ, ꯌꯨꯝꯗ ꯍꯟꯖꯟꯍꯟꯒꯦ꯫ ꯌꯨꯝꯗ ꯍꯟꯖꯟꯕ ꯍꯥꯏꯁꯦ ꯈꯨꯗꯛꯇ ꯍꯟꯖꯟꯕꯗꯤ ꯌꯥꯔꯣꯏꯕ꯫ ꯁꯣꯛꯅꯔꯤꯁꯦ ꯂꯥꯟꯅꯦꯕ꯫ ꯁꯥꯔ, ꯑꯩꯅ ꯍꯥꯎꯁꯇ ꯂꯩꯕꯤꯔꯤꯕ ꯄꯨꯝꯅꯃꯛꯇ, ꯃꯔꯨꯑꯣꯏꯅ ꯉꯁꯥꯏ ꯀ꯭ꯋꯦꯁꯆꯟ ꯔꯥꯏꯁ ꯇꯧꯕꯤꯈꯤꯕ ꯑꯩꯒꯤ ꯑꯣꯅꯔꯦꯕꯜ ꯃꯦꯝꯕꯔ ꯂꯣꯀꯦꯁꯣꯔ, ꯍꯧꯖꯤꯛꯀꯤ ꯁꯤꯆꯨꯋꯦꯁꯟꯁꯤꯗ ꯑꯩꯈꯣꯏ ꯏꯃꯣꯁꯅꯦꯜꯂꯤ ꯂꯤꯗꯔ ꯑꯩꯈꯣꯏꯅ ꯈꯤꯇꯪ ꯐꯥꯊꯔꯒ, ꯃꯌꯥꯝꯒꯤ ꯏꯂꯦꯛꯇꯦꯗ ꯃꯦꯝꯕꯔ ꯑꯩꯈꯣꯏꯅ, ꯁꯔꯀꯥꯔ ꯄꯥꯏꯔꯤꯕ, ꯑꯦꯁꯦꯝꯕ꯭ꯂꯤꯗ ꯗꯤꯁꯤꯖꯟ ꯃꯦꯀꯤꯡ ꯕꯣꯗꯤ, ꯂꯣ ꯁꯦꯝꯃꯤꯕ ꯑꯩꯈꯣꯏꯅ ꯈꯤꯇꯪ ꯐꯥꯊꯔꯒ, ꯂꯥꯏꯕꯛ ꯊꯤꯔꯕ ꯊꯤꯔꯕꯤ ꯔꯤꯂꯤꯐ ꯀꯦꯝꯗ ꯂꯩꯔꯤꯕ ꯈꯣꯠꯂꯤꯕꯁꯤ ꯀꯣꯟꯁꯣꯜ ꯇꯧꯔꯒ, ꯁꯤꯆꯨꯋꯦꯁꯟꯁꯤ ꯍꯥꯟꯅ ꯁꯣꯜꯕ ꯇꯧꯅꯅꯕ ꯍꯣꯠꯅꯕꯔꯣꯝꯗ ꯃꯥꯏ ꯑꯣꯟꯁꯤꯟꯍꯟꯅꯤꯡꯉꯤ, ꯑꯣꯅꯔꯦꯕꯜ ꯁ꯭ꯄꯤꯀꯔ ꯁꯥꯔ꯫ ꯑꯩꯈꯣꯏꯅ ꯏꯃꯣꯁꯅꯦꯜ ꯑꯣꯏꯅ ꯆꯠꯈ꯭ꯔꯒꯗꯤ, ꯃꯌꯥꯝ ꯂꯣꯏ ꯊꯣꯛꯂꯛꯑꯅꯤ, ꯔꯤꯂꯤꯐ ꯀꯦꯝꯗꯒꯤ ꯂꯣꯏ ꯊꯣꯛꯂꯛꯑꯅꯤ, ꯁꯤꯗꯤ ꯂꯣꯏ ꯊꯣꯛꯂꯛꯑꯅꯤ ꯁꯤꯅꯦꯅ ꯇꯧꯔꯒꯗꯤ, ꯊꯣꯛꯀꯦ ꯈꯜꯂꯝꯗꯕꯗꯨꯁꯨ ꯊꯣꯛꯑꯒ ꯀꯥꯟꯅꯒꯗ꯭ꯔꯥ ꯀꯥꯏꯅ ꯈꯜꯂꯛꯀꯅꯤ꯫ ꯍꯣꯏ, ꯀꯦꯝꯄꯦꯟꯗ ꯌꯥꯝ ꯇꯧꯈꯤ꯫ ꯏꯂꯦꯛꯁꯟ ꯀꯦꯝꯄꯦꯟ ꯍꯟꯗꯛꯀꯤ ꯃꯃꯥꯡꯒꯤ ꯍꯧꯈꯤꯕ MP ꯏꯂꯦꯛꯁꯟꯗꯨꯗ ꯀꯥꯗ ꯀꯥꯍꯜꯂꯣ, ꯌꯨꯝꯗ ꯍꯟꯖꯟꯍꯟꯒꯦ, ꯀꯥꯗ ꯀꯥꯍꯜꯂꯣ, ꯌꯨꯝꯗ ꯍꯟꯖꯟꯍꯟꯒꯦ꯫ ꯑꯗꯨꯒꯤꯁꯨ ꯑꯣꯏꯔꯝꯕ ꯌꯥꯏ꯫ ꯌꯨꯝꯗ ꯍꯟꯖꯟꯕ ꯍꯥꯏꯁꯦ ꯈꯨꯗꯛꯇ ꯍꯟꯖꯟꯕꯗꯤ ꯌꯥꯔꯣꯏꯕ꯫ ꯁꯣꯛꯅꯔꯤꯁꯦ ꯂꯥꯟꯅꯦꯕ꯫ ꯁꯣꯛꯅꯔꯤꯁꯦ ꯂꯥꯟꯅꯤ, ꯃꯤ ꯁꯤꯅꯔꯕꯅꯦ, ꯃꯤ ꯅꯣꯡꯃꯩ ꯀꯥꯞꯅꯔꯕꯅꯦ, ꯃꯤ ꯑꯁ꯭ꯋꯥꯏꯗ ꯒꯥꯔꯤ ꯊꯦꯡꯒꯥꯏꯅꯔꯝꯕꯒꯤ ꯈꯠꯅꯕꯗꯨ ꯅꯠꯇꯦꯕ ꯁꯤꯒꯤ ꯁꯣꯛꯅꯔꯤꯁꯦ꯫ ꯑꯁ꯭ꯋꯥꯏꯗ ꯒꯥꯔꯤ ꯑꯃ ꯊꯦꯡꯒꯥꯏꯅꯔꯦꯗꯅ ꯈꯠꯅꯕꯗꯨ ꯅꯠꯇꯦꯕ, ꯑꯣꯅꯔꯦꯕꯜ ꯁ꯭ꯄꯤꯀꯔ ꯁꯥꯔ꯫ ꯃꯁꯤ ꯈꯠꯅꯔꯤꯁꯦ ꯅꯣꯡꯃꯩ ꯄꯥꯏꯕ ꯂꯥꯜꯍꯧꯕ ꯂꯨꯞ ꯌꯥꯎꯔꯀꯥꯟꯗ ꯀꯥꯟꯅꯗ꯭ꯔ ꯃꯤ ꯍꯥꯠꯇꯅ, ꯃꯩ ꯍꯥꯠꯇꯅ, ꯃꯩ ꯊꯥꯗꯅ ꯇꯧꯔꯕꯅꯦꯕ꯫ ꯁꯤꯒꯤ ꯄꯣꯂꯤꯁꯤ ꯄ꯭ꯔꯣꯒ꯭ꯔꯥꯝ ꯃꯇꯝ ꯂꯧꯕ ꯆꯪꯉꯦ꯫ ꯑꯩ ꯉꯔꯥꯡꯁꯨ ꯊꯝꯈ꯭ꯔꯦ, ꯗꯤꯐꯔꯦꯟꯁ ꯀꯃꯤꯇꯤ ꯃꯌꯥꯝ ꯑꯃ ꯁꯦꯟꯇ꯭ꯔꯦꯜ ꯂꯦꯚꯦꯜ ꯌꯥꯎꯅ ꯁꯦꯝꯃꯒ ꯍꯣꯠꯅꯔꯤ, ꯉꯥꯡꯅꯔꯤ, ꯇꯧꯔꯤ, ꯄꯣꯖꯤꯇꯤꯚꯁꯨ ꯂꯥꯛꯑꯦ꯫ ꯍꯟꯊꯔꯛꯑꯦ, ꯅꯣꯡꯃꯩ ꯀꯥꯞꯇꯕ ꯀꯨꯏꯔꯦꯗꯅ ꯍꯧꯖꯤꯛ, ꯃꯤ ꯁꯤꯟꯅꯗꯕ ꯀꯨꯏꯔꯦꯅ꯫ ꯏꯔꯥꯡꯗꯨ ꯆꯪꯅꯕ ꯌꯥꯗꯕ ꯃꯐꯝ ꯑꯃꯅꯤ ꯂꯩ ꯍꯥꯏꯕ ꯋꯥꯅꯤ꯫ ꯅꯥꯒꯥ ꯀꯨꯀꯤ ꯏꯔꯥꯡꯗ 1992ꯗꯒꯤ ꯇꯧꯀꯥꯟꯗ 98 ꯐꯥꯎ ꯆꯠꯊꯩ꯫ ꯀꯨꯀꯤ ꯏꯆꯤꯟ ꯏꯅꯥꯎꯒ ꯅꯥꯒꯥ ꯏꯆꯤꯟ ꯏꯅꯥꯎꯒ ꯆꯪꯅꯈꯤꯕ꯭ꯔꯣ ꯃꯇꯝꯗꯨꯗ? ꯆꯪꯅꯕ ꯌꯥꯈꯤꯕ꯭ꯔꯥ ꯍꯥꯏꯕ? ꯑꯗꯨ ꯑꯣꯏꯗꯤ ꯍꯥꯠꯅꯔꯝꯃꯣꯏꯅꯦ ꯆꯪꯅꯕ ꯌꯥꯔꯗꯤ꯫ ꯄꯣꯂꯤꯇꯤꯀꯦꯂꯥꯏꯁ ꯇꯧꯗꯒꯤ ꯍꯦꯛꯇ ꯇꯧꯕ꯫ ꯁꯤꯅ ꯃꯌꯥꯝꯗ ꯋꯥꯔꯒ ꯂꯩꯕ ꯏꯆꯥ ꯏꯆꯟꯁꯤꯡꯗꯗꯤ ꯏꯃꯣꯁꯅꯦꯜ ꯑꯣꯏꯌꯦꯕ꯫ ꯍꯧꯖꯤꯛꯁꯨ ꯑꯃ ꯏꯟꯁꯜꯂꯦ, ꯅꯨꯄꯤ ꯑꯃ ꯏꯟꯁꯜꯂꯦꯅ ꯇꯧꯔꯤꯗꯣ, MP ꯑꯣꯛꯄꯗ ꯌꯥꯎꯈꯤꯕ ꯅꯨꯄꯤꯅꯦꯕ꯫ ꯀꯥꯕꯒꯤ ꯑꯣꯛꯄꯗ ꯌꯥꯎꯈꯤꯕ꯫ ꯑꯗꯨꯅ ꯃꯤꯒꯤ ꯔꯤꯂꯤꯐ ꯀꯦꯝꯗꯨꯗ ꯆꯪꯉꯒ ꯑꯣꯔꯒꯅꯥꯏꯖ ꯇꯧꯔꯕ꯫ ꯑꯗꯣ ꯍꯧꯖꯤꯛ ꯉꯁꯥꯏ ꯇꯝꯕꯗꯗꯤ ꯄꯨꯂꯤꯁꯅ ꯇꯤꯌꯥꯔ ꯒ꯭ꯌꯥꯁ ꯀꯥꯞꯄꯦ꯫ ꯄꯨꯂꯤꯁꯇꯨꯗ ꯑꯩ ꯍꯧꯖꯤꯛ ꯚꯤꯗꯤꯑꯣꯗꯨ ꯁꯤ ꯂꯩꯔꯦ꯫ ꯄꯨꯂꯤꯁꯇꯨꯗ ꯀꯥꯎ ꯀꯥꯎꯗꯅ ꯄꯨꯂꯤꯁꯁꯤꯡꯗꯨꯗ ꯀꯥꯎ ꯀꯥꯎ ꯇꯥꯜꯂꯦ꯫ ꯅꯨꯡ ꯊꯣꯝꯃꯦ꯫ ꯄꯨꯂꯤꯁꯁꯨ ꯃꯤꯅꯦ꯫ ꯄꯨꯂꯤꯁꯁꯤꯡꯗꯨꯗ ꯀꯥꯎ ꯀꯥꯎꯗꯅ ꯇꯥꯟꯕꯒꯤ ꯚꯤꯗꯤꯑꯣꯗꯨ ꯂꯩꯔꯦꯕ ꯍꯧꯖꯤꯛ꯫ ꯅꯨꯡ ꯊꯣꯝꯕꯗꯨ ꯂꯩꯔꯦꯕ꯫ ꯄꯨꯂꯤꯁꯁꯨ ꯃꯤꯅꯤꯅ ꯇꯥꯟꯅꯔꯛꯇꯅꯕ ꯍꯥꯏꯅ ꯇꯧꯕꯗ ꯑꯁꯣꯏ ꯑꯉꯥꯝ ꯈꯔ ꯊꯣꯛꯑꯝꯕ ꯌꯥꯏ꯫ ꯁꯤꯒꯨꯝꯕ ꯄꯣꯠ ꯃꯌꯥꯝꯁꯦ ꯑꯩꯈꯣꯏ ꯊꯣꯛꯍꯟꯈꯤꯒꯨꯝꯁꯦꯕ꯫ ꯇꯁꯦꯡꯅ ꯁꯣꯛꯅꯔꯤꯕ ꯏꯁꯨꯁꯤ ꯀꯅꯥꯒꯅꯣꯕ? ꯑꯩꯈꯣꯏ ꯃꯁꯦꯟ, ꯇꯝꯄꯥꯛꯀꯤ ꯑꯩꯈꯣꯏ ꯃꯁꯦꯟ ꯅꯠꯇꯦꯃꯤ꯫ ꯁꯣꯛꯅꯔꯤꯕ ꯏꯁꯨꯁꯤ, ꯊꯣꯛꯏꯕ ꯂꯥꯟꯁꯤ ꯑꯩꯈꯣꯏ ꯃꯁꯦꯟ ꯅꯠꯇꯦꯕ꯫ ꯁꯤ ꯑꯩꯈꯣꯏ ꯃꯁꯦꯟ ꯇꯥꯍꯟꯗꯣꯔꯦꯕ ꯄꯣꯂꯤꯇꯤꯛꯁ ꯌꯥꯎꯕꯗꯒꯤ꯫ ꯇꯁꯦꯡꯅ ꯏꯂꯤꯒꯦꯜ ꯏꯃꯤꯒ꯭ꯔꯦꯟꯠꯁ ꯑꯣꯔ ꯃꯥꯏꯒ꯭ꯔꯦꯟꯠ ꯅꯍꯥꯟ ꯉꯔꯥꯡ ꯂꯩꯒ ꯂꯩꯇꯦꯒ ꯇꯧꯅꯔꯤꯗꯨꯅꯤ꯫ ꯃꯗꯨ ꯐꯖꯅ ꯈꯟꯇꯣꯛꯑꯒ ꯋꯥꯔꯤ ꯁꯥꯟꯅꯔꯒ, ꯃꯗꯨꯁꯨ ꯍꯌꯦꯡ ꯋꯥꯔꯤ ꯁꯥꯕꯗꯨꯗꯤ ꯃꯇꯝ ꯂꯥꯛꯀꯅꯤ꯫ ꯕꯠ ꯑꯍꯥꯟꯕꯒꯤ ꯄꯤꯁ ꯏꯅꯤꯁꯤꯌꯦꯠ ꯇꯧꯅꯕ ꯍꯧꯖꯤꯛꯁꯨ ꯍꯧꯖꯤꯛ ꯁꯦ ꯁꯤꯜꯆꯔꯗ ꯐꯝꯃꯤ, ꯑꯩꯉꯣꯟꯗ ꯐꯣꯇꯣ ꯂꯥꯛꯑꯦ꯫ ꯁꯤꯜꯆꯔꯗ ꯀꯝꯃꯨꯅꯤꯇꯤ ꯄꯨꯝꯅꯃꯛ ꯐꯝꯃꯤꯟꯅꯔꯤꯑꯕ꯫ ꯀꯝꯃꯨꯅꯤꯇꯤ ꯄꯨꯝꯅꯃꯛ ꯐꯝꯃꯤꯟꯅꯔꯒ ꯃꯣꯏ ꯅꯍꯥꯟꯒꯤ ꯑꯍꯥꯟꯕꯒꯤ ꯂꯥꯎꯊꯣꯛꯈꯤꯕ ꯄꯤꯁꯇꯨꯒꯤ ꯃꯈꯥ ꯂꯥꯎꯊꯣꯛꯀꯗꯣꯔꯤꯕ꯫ ꯁꯨꯃꯥꯏꯅ ꯍꯣꯠꯅꯃꯤꯟꯅꯒꯗꯕ꯫ ꯑꯣꯅꯔꯦꯕꯜ ꯃꯦꯝꯕꯔꯁꯤꯡꯗ ꯑꯩ ꯉꯔꯥꯡꯁꯨ ꯍꯥꯏꯖꯩ, ꯃꯦꯝꯕꯔꯁꯤꯡ ꯃꯇꯦꯡ ꯄꯥꯡꯕꯤꯌꯨ꯫ ꯔꯤꯂꯤꯐ ꯀꯦꯝꯞꯁꯦ ꯌꯥꯝ ꯂꯩꯌꯦꯕ꯫ ꯔꯤꯂꯤꯐ ꯀꯦꯝꯞꯁꯦ ꯏꯇꯩꯃ ꯂꯅꯤꯂꯤꯒꯤꯗꯁꯨ ꯔꯤꯂꯤꯐ ꯀꯦꯝꯞ ꯂꯩꯌꯦꯕ꯫ ꯑꯩꯒꯤ ꯃꯔꯨꯞ ꯈꯦꯝꯆꯥꯟꯒꯤꯗꯁꯨ ꯔꯤꯂꯤꯐ ꯀꯦꯝꯞ ꯂꯩꯌꯦꯕ꯫ ꯎꯂꯧꯗꯁꯨ ꯂꯩꯌꯦꯕ꯫ ꯀꯣꯟꯊꯧꯖꯝꯗꯁꯨ ꯂꯩꯌꯦꯕ꯫ ꯑꯗꯒꯤ ꯊꯥꯡꯃꯩꯕꯟ ꯑꯩꯈꯣꯏ ꯀꯤꯁꯟꯒꯤꯗꯁꯨ ꯑꯅꯤ ꯑꯍꯨꯝ ꯂꯩꯌꯦꯕ꯫ ꯐꯖꯅ ꯑꯣꯅꯔꯦꯕꯜ MLAꯁꯨ ꯆꯪꯉꯒ ꯃꯦꯟꯇꯦꯟ ꯇꯧꯔꯒ ꯋꯥꯔꯤ ꯁꯥꯔꯒ ꯑꯔꯩ ꯂꯩꯇ ꯇꯥꯟꯅꯔꯒ ꯂꯣꯏꯅ ꯃꯦꯅꯦꯖ ꯇꯧꯋꯦꯕ꯫ ꯊꯣꯛꯏꯕ ꯊꯧꯗꯣꯛꯁꯤ ꯃꯣꯏꯁꯨ ꯂꯩꯕꯥꯛꯀꯤꯅꯦ ꯍꯥꯏꯁꯦ ꯈꯪꯉꯦꯕ꯫ ꯁꯨꯃꯥꯏꯅ ꯏꯟꯁꯤꯟꯅꯔꯗꯤ ꯌꯥꯔꯣꯏ, ꯑꯣꯅꯔꯦꯕꯜ ꯁ꯭ꯄꯤꯀꯔ ꯁꯥꯔ꯫ ꯂꯩꯕꯥꯛꯁꯤ ꯏꯪꯍꯟꯁꯤ꯫ ꯍꯧꯖꯤꯛ ꯊꯣꯛꯏꯕ ꯄꯣꯠ ꯄꯨꯝꯅꯃꯛꯁꯦ ꯊꯣꯛꯍꯟꯅꯤꯡꯕ ꯀꯅꯥꯝ ꯌꯥꯎꯗꯦꯕ꯫ ꯚꯥꯔꯠꯀꯤ ꯄꯥꯔꯂꯥꯃꯦꯟꯗ ꯑꯦꯇꯦꯛ ꯇꯧꯈꯤꯕꯗꯨꯕꯨ ꯀꯅꯥꯅ ꯊꯣꯛꯍꯟꯅꯤꯡꯒꯦ? ꯚꯥꯔꯠ, ꯆꯥꯎꯈ꯭ꯔꯕ ꯚꯥꯔꯠꯁꯤꯒꯤ ꯄꯥꯔꯂꯥꯃꯦꯟꯗ꯫ ꯑꯃꯦꯔꯤꯀꯥꯒꯤ ꯇ꯭ꯋꯤꯟ ꯇꯋꯥꯔꯗ ꯄꯣꯈꯥꯏꯈꯤꯕꯗꯨꯕꯨ ꯀꯅꯥꯅ ꯊꯣꯛꯍꯟꯅꯤꯡꯒꯦ? ꯕꯣꯝꯕꯦꯒꯤ ꯇꯥꯖ ꯍꯣꯇꯦꯜꯗ ꯇꯧꯈꯤꯕ, ꯁꯤꯈꯤꯕ ꯃꯌꯥꯝꯗꯣ ꯀꯅꯥꯅ ꯊꯣꯛꯍꯟꯅꯤꯡꯒꯦ? ꯔꯦꯜꯋꯦ ꯁ꯭ꯇꯦꯁꯟꯗ ꯂꯥꯛꯑ ꯀꯥꯞꯄꯤꯅꯤ꯫ ꯃꯤꯟꯁ ꯊꯣꯛꯈ꯭ꯔꯦ꯫ ꯊꯣꯛꯈ꯭ꯔꯗꯤ ꯍꯧꯖꯤꯛ ꯀꯔꯤ ꯇꯧꯁꯤꯒꯦꯁꯦ ꯑꯩꯈꯣꯏ ꯀꯣꯛ ꯆꯨꯡꯁꯤꯟꯅꯕ ꯆꯪꯉꯦꯕ꯫ ꯅꯠꯇꯗꯅ ꯑꯗꯨꯝ ꯏꯃꯣꯁꯅꯦꯜꯂꯤ ꯁꯥꯒꯠꯂ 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 ꯑꯩꯈꯣꯏ ꯄꯨꯟꯁꯤꯜꯂꯒ, ꯑꯩꯈꯣꯏ ꯁꯤꯗ ꯂꯩꯔꯤꯕ 50ꯁꯦ ꯄꯨꯟꯁꯤꯜꯂꯒ ꯋꯥꯔꯦꯞ ꯂꯧꯔꯒ ꯍꯟꯖꯤꯜꯍꯟꯕ ꯌꯥꯒꯗ꯭ꯔꯣ? ꯑꯩꯈꯣꯏ ꯁꯤꯗꯩꯗ 50ꯁꯦ, ꯑꯩꯈꯣꯏ 50, ꯑꯩꯈꯣꯏ 45ꯅꯤ, 49ꯁꯦ ꯄꯨꯟꯁꯤꯜꯂꯒ ꯋꯥꯔꯦꯞ ꯂꯧꯔꯒ ꯋꯥꯔꯤꯁꯤ ꯃꯣꯏ ꯍꯟꯖꯤꯟꯍꯟꯕ ꯌꯥꯗꯣꯔꯤꯕ꯭ꯔꯥ? ꯍꯟꯖꯤꯟꯍꯟꯅꯕꯒꯤꯗꯃꯛꯇ ꯁꯔꯀꯥꯔꯅ ꯀꯔꯤ ꯇꯧꯗ꯭ꯔꯤꯒꯦ? ꯍꯟꯖꯤꯟꯍꯟꯅꯕꯒꯤꯗꯃꯛꯇ ꯃꯣꯏ ꯃꯣꯏꯒꯤ ꯌꯨꯝ ꯁꯥꯕ ꯌꯥꯕ ꯃꯐꯝꯁꯤꯡꯗ ꯁꯥꯕ ꯌꯥꯔꯦ ꯍꯥꯏꯗꯅ ꯂꯥꯈ 5 5 ꯀꯆꯥ ꯌꯨꯝ, ꯂꯥꯈ 7 7 ꯁꯦꯃꯤ ꯄꯀꯥ, ꯂꯥꯈ 10 10 ꯀꯩꯅꯣ ꯕꯤꯜꯗꯤꯡ ꯂꯣꯏꯅ ꯁꯦꯡꯁꯟ ꯇꯧꯔ ꯇꯧꯔ ꯊꯝꯃꯦꯕ꯫ ꯍꯦꯛ ꯊꯥꯔꯛ ꯊꯥꯔꯛꯄꯒ ꯄꯤ ꯄꯤꯗꯅ꯫ ꯁꯤꯗꯒꯤ ꯍꯦꯟꯅ ꯑꯩꯈꯣꯏ ꯀꯩꯗꯧ ꯍꯥꯏꯕꯅꯣ? ꯌꯦꯁ, ꯂꯣ ꯑꯦꯟ ꯑꯣꯔꯗꯔꯒꯤ ꯑꯥꯗ ꯆꯪꯕ ꯌꯥꯗ꯭ꯔꯤꯕ ꯖꯒꯥꯁꯤꯡꯁꯤ ꯌꯥꯅꯅꯕ ꯑꯩꯈꯣꯏ ꯍꯣꯠꯅꯔꯤ꯫ ꯑꯀꯣꯏꯕ ꯂꯩꯕꯥꯛꯀꯤ ꯑꯀꯣꯏꯕ ꯚꯦꯂꯤꯒꯤ ꯑꯀꯣꯏꯕ ꯃꯌꯥꯝꯁꯦ ꯂꯧ ꯎꯕ ꯌꯥꯗꯕ, ꯃꯃꯥꯡꯒꯤ ꯆꯍꯤꯗ ꯂꯧ ꯎꯕ ꯌꯥꯗꯗꯅ ꯃꯗꯨ ꯑꯩꯈꯣꯏ ꯌꯥꯗꯕꯒꯤ ꯀꯝꯄꯦꯟꯁꯦꯁꯟ ꯄꯤꯔꯦ꯫ ꯀꯝꯄꯦꯟꯁꯦꯁꯟ ꯄꯤꯕꯗꯨꯒꯤ ꯃꯊꯪꯗ ꯍꯟꯗꯛ ꯑꯃꯨꯛ ꯁꯦ ꯁꯄꯣꯁ ꯀꯩꯅꯣꯗ ꯑꯩꯈꯣꯏꯒꯤ ꯍꯥꯏ ꯀꯦꯅꯦꯜ, ꯂꯣ ꯀꯦꯅꯦꯜ, ꯃꯃꯥꯡꯒꯤꯗ ꯁꯥꯔ ꯂꯣ ꯀꯦꯅꯦꯜꯗꯨ ꯐꯥꯎꯗꯪ ꯂꯧ ꯎꯕ ꯌꯥꯏ, ꯂꯣ ꯑꯦꯟ ꯑꯣꯔꯗꯔ ꯁꯤꯆꯨꯋꯦꯁꯟꯅ꯫ ꯍꯟꯗꯛ ꯑꯩꯈꯣꯏ ꯃꯌꯥꯝ ꯆꯠꯂꯒ ꯌꯦꯡꯉꯀꯥꯟꯗ ꯁꯦꯀ꯭ꯌꯨꯔꯤꯇꯤꯅ ꯀꯩꯅꯣ, ꯁ꯭ꯇꯦꯠꯀꯤ ꯁꯦꯀ꯭ꯌꯨꯔꯤꯇꯤ ꯐꯣꯔꯁ ꯄꯤꯔꯀꯥꯟꯗ ꯍꯥꯏ ꯀꯦꯅꯦꯜ ꯌꯧꯔꯦ꯫ ꯁꯨꯃꯥꯏꯅ ꯇꯧꯗꯅ ꯑꯩꯈꯣꯏꯒꯤ ꯁ꯭ꯇꯦꯠꯀꯤ ꯁꯦꯀ꯭ꯌꯨꯔꯤꯇꯤ ꯐꯣꯔꯁ ꯂꯩꯔꯤꯕ ꯃꯌꯥꯝꯁꯤꯁꯨ ꯍꯧꯖꯤꯛ ꯂꯣꯏꯅ ꯁ꯭ꯇꯦꯁꯟ ꯇꯧꯔ ꯂꯩꯌꯦꯕ꯫ ꯃꯐꯝ 150 60 ꯍꯦꯟꯅ IRB, ꯁꯤꯗꯩꯗ IRB Second MR, First MR, 6, 7 MR ꯂꯩꯔꯤꯕ ꯁ꯭ꯋꯥꯏꯗ ꯑꯝꯇ ꯂꯩꯇ꯭ꯔꯕꯅꯤ꯫ ꯂꯣꯏꯅ ꯃꯥꯒꯤ ꯃꯥꯒꯤ ꯑꯦꯔꯤꯌꯥ ꯄꯣꯁꯇꯤꯡ ꯄꯤ ꯄꯤꯗꯅ ꯃꯐꯝ ꯃꯐꯝꯁꯤꯗ ꯂꯣꯏꯅ ꯈꯥꯏꯗꯣꯛꯑꯒ ꯂꯩꯈ꯭ꯔꯦꯕ, ꯂꯣꯏꯅ ꯁꯦꯝꯃꯒ ꯂꯩꯈ꯭ꯔꯦꯕ꯫ ꯑꯗꯨꯅ ꯑꯩꯈꯣꯏꯗ ꯈꯤꯇꯪ ꯑꯩꯈꯣꯏ ꯏꯃꯣꯁꯅꯦꯜ ꯑꯣꯏꯕꯁꯦ, ꯑꯩꯈꯣꯏꯅ ꯏꯃꯣꯁꯅꯦꯜ ꯑꯣꯏꯔꯗꯤ ꯌꯥꯔꯔꯣꯏꯕ꯫ ꯑꯗꯨꯅ ꯑꯣꯅꯔꯦꯕꯜ ꯁ꯭ꯄꯤꯀꯔ ꯁꯥꯔ, ꯑꯩꯈꯣꯏ ꯑꯣꯅꯔꯦꯕꯜ ꯁ꯭ꯄꯤꯀꯔꯒꯤ ꯈꯨꯠꯊꯥꯡꯗ ꯑꯣꯅꯔꯦꯕꯜ ꯃꯦꯝꯕꯔꯁꯤꯡꯗ ꯑꯩꯅ ꯑꯄꯤꯜ ꯇꯧꯖꯅꯤꯡꯕꯁꯤ, ꯁꯖꯦꯁꯟ ꯄꯤꯕꯤꯌꯨ꯫ ꯔꯤꯂꯤꯐ ꯀꯦꯝꯞ ꯑꯃꯗ ꯄ꯭ꯔꯣꯕ꯭ꯂꯦꯝ ꯑꯃ ꯂꯩꯔꯦ ꯍꯥꯏꯔꯗꯤ ꯑꯩꯈꯣꯏ ꯐꯥꯎꯅꯕ ꯌꯥꯏ꯫ ꯍꯧꯖꯤꯛꯇꯁꯨ ꯉꯁꯥꯏ ꯑꯣꯅꯔꯦꯕꯜ ꯃꯦꯝꯕꯔ ꯀꯤꯁꯟꯅ ꯃꯥꯒꯤ ꯑꯦꯔꯤꯌꯥꯗ ꯍꯤꯗꯥꯛꯀꯤ ꯃꯇꯥꯡꯗ ꯄꯩꯁꯥ ꯄꯦꯃꯦꯟ ꯂꯩꯇꯗꯅ ꯍꯤꯗꯥꯛ ꯐꯪꯗ꯭ꯔꯦꯅ ꯂꯥꯛꯄꯗꯒꯤ ꯗꯥꯏꯔꯦꯛꯇꯔ ꯀꯧꯔꯒ ꯈꯨꯗꯛꯇ ꯑꯩ ꯁꯣꯜꯕ ꯇꯧ꯫ ꯁꯨꯃꯥꯏ ꯁꯨꯃꯥꯏ ꯀꯃꯥꯏꯅ ꯇꯧꯕꯅꯣ? ꯑꯗꯨ DCꯗꯒꯤ ꯁꯦꯡꯁꯟ ꯇꯧꯒꯗꯕꯅꯤ꯫ DCꯗ ꯐꯣꯟ ꯇꯧꯔꯀꯥꯟꯗ ꯂꯨꯄꯥ ꯂꯥꯈ 1ꯒ ꯂꯤꯁꯤꯡ 80 ꯇꯧꯔꯒ ꯍꯤꯗꯥꯛꯇꯣ ꯄꯤꯍꯜꯂꯤ꯫ ꯁꯨꯃꯥꯏꯅ ꯑꯩꯅ ꯑꯣꯅꯔꯦꯕꯜ ꯃꯦꯝꯕꯔꯁꯤꯡꯗ ꯑꯩꯅ ꯔꯤꯀ꯭ꯋꯦꯁ ꯇꯧꯅꯤꯡꯕꯁꯤ, ꯂꯩꯕꯥꯛ ꯗꯣꯁꯥ ꯇꯥꯔꯦ, ꯗꯣꯁꯥ ꯇꯥꯔꯦ ꯍꯥꯏꯕꯁꯦ ꯑꯩꯈꯣꯏ ꯂꯣꯏ ꯌꯥꯅꯔꯦ꯫ ꯑꯗꯨꯗꯤ ꯗꯣꯁꯥ ꯇꯥꯔꯗꯤ ꯁꯤꯗꯒꯤ ꯐꯨꯒꯠꯃꯤꯟꯅꯅꯕ ꯑꯩꯈꯣꯏ ꯄꯨꯟꯅ ꯍꯣꯠꯅꯃꯤꯟꯅꯕ, ꯔꯥꯖꯅꯤꯇꯤ ꯃꯆꯥ ꯃꯆꯥ ꯇꯧꯅꯗꯕꯒꯨꯝꯁꯦ, ꯃꯆꯥ ꯃꯆꯥ ꯏꯟꯁꯤꯟꯅꯕꯤ ꯈꯣꯠꯆꯟꯅꯕꯤ, ꯀꯧꯊꯣꯛꯅꯕꯤ, ꯏꯃꯣꯁꯟ ꯁꯥꯒꯠꯄꯁꯦ ꯇꯧꯅꯒꯨꯝꯁꯤ꯫ ꯑꯩꯈꯣꯏꯒꯤ ꯍꯥꯎꯁꯇꯒꯤ ꯋꯥ ꯅꯠꯇꯦꯀꯣ, ꯄ꯭ꯔꯖꯥ ꯑꯇꯩꯗꯁꯨꯅꯦ ꯑꯩꯅ ꯍꯥꯏꯖꯔꯤꯁꯦ꯫